Marcela. Nangasli Marcela to pai dari ngasi na. Kaya daw ke tap para ke tilanga pai na tiada ungalo ne. Nangai butte. ꯑꯩꯒꯤ ꯏꯆꯥꯅꯨꯄꯥ ꯐꯥꯒꯦꯅ ꯈꯜꯂꯤꯗꯣ ꯀꯣꯏꯊꯣꯛꯇꯕꯅꯤ ꯈꯪꯉꯣ ꯑꯩ ꯆꯠꯂꯦ ꯊꯝꯃꯦ 이메마 나나 동티 yen게 ꯀꯩꯒꯤꯅꯣ ꯀꯩꯅꯣ yen게디 yen게 ꯑꯁ ꯇꯜꯂꯦ 나나도 폰 컴퍼니기 머미 소인 따라마니 ꯀꯩꯅꯣ ꯃꯤ ꯋꯥꯔꯤ ꯑꯔꯨꯕ ꯁꯥꯟꯅꯕꯅꯤ ꯀꯩꯅꯣ 루리니 루리 ꯆꯠꯂ ꯂꯣꯏꯔꯦ ꯀꯩꯅꯣ ꯚꯥꯏ ꯅꯍꯥꯟ ꯅꯨꯄꯥꯗꯨꯗꯤ ꯁꯛꯇꯤ ꯇꯥꯈꯠꯂꯦ ꯇꯤ ꯇꯥꯈꯠꯂꯦ ꯌꯥꯝ ꯊꯤ ꯍꯥꯎꯇꯦꯗ ꯃꯗꯨ ꯊꯦꯡꯅ ꯇꯥꯗꯤ ꯑꯃꯨꯛꯀ ꯐꯨꯁꯦ ꯍꯣꯔꯦꯟ ꯆꯠꯁꯤ ꯀꯩꯅꯣꯅꯦ ꯑꯗꯣ ꯑꯥꯗ ꯃꯁꯛ ꯃꯇꯧ ꯐꯖꯕ ꯅꯨꯄꯤ ꯎꯔꯒ ꯑꯩꯒꯁꯦ ꯀꯥꯎꯊꯣꯛꯈꯤꯗꯣꯏ ꯃꯥꯜꯂꯦꯕꯣ ꯃꯁꯛ ꯐꯖꯕ ꯅꯨꯄꯤ ꯎꯔꯒꯅꯦ ꯍꯥꯟꯅꯒꯤ ꯅꯨꯄꯤ ꯀꯥꯎꯊꯣꯛꯄꯁꯤꯗꯤ ꯅꯨꯄꯥ ꯑꯩꯈꯣꯏ ꯑꯃꯨꯛ ꯁꯥꯅꯤ ꯀꯩꯅꯣ